ꯑꯗꯣꯝꯁꯤ ꯄꯣꯠꯁꯤꯡ ꯗꯦꯂꯤꯚꯔꯤ ꯇꯧꯕ ꯗꯦꯂꯤꯚꯔꯤ ꯃꯦꯟ ꯑꯃꯅꯤ ꯍꯥꯏꯅ ꯉꯥꯏꯍꯥꯛ ꯈꯟꯕꯤꯌꯨ꯫ ꯀꯦꯁ ꯑꯣꯟ ꯗꯦꯂꯤꯚꯔꯤꯗ ꯑꯣꯔꯗꯔ ꯇꯧꯔꯛꯄ ꯃꯃꯜ ꯌꯥꯝꯅ ꯇꯥꯡꯕ ꯄꯣꯠ ꯑꯅꯤꯈꯛ ꯑꯗꯣꯝꯅ ꯗꯦꯂꯤꯚꯔꯤ ꯆꯠꯂꯦꯅ ꯈꯜꯂꯁꯤ꯫ ꯑꯗꯨꯕꯨ ꯃꯐꯝ ꯑꯗꯨ ꯌꯧꯔꯒ ꯑꯣꯔꯗꯔ ꯇꯧꯔꯛꯂꯤꯕ ꯃꯤꯑꯣꯏ ꯑꯗꯨꯅ ꯅꯉꯣꯟꯗ ꯑꯁꯨꯝꯅ ꯍꯥꯏꯔꯛꯏ, "ꯄꯣꯠꯁꯤ ꯊꯅꯝꯃꯣ, ꯀꯝꯄꯅꯤꯅ ꯍꯪꯂꯛꯄ ꯊꯣꯛꯂꯒꯗꯤ ꯁꯣꯏꯕꯗꯩ ꯄꯦꯃꯦꯟ ꯀꯝꯄ꯭ꯂꯤꯠ ꯑꯣꯏꯍꯧꯗ꯭ꯔꯦ ꯍꯥꯏꯅ ꯑꯁꯨꯝꯅ ꯈꯨꯝꯃꯨ" ꯍꯥꯏꯅ ꯅꯨꯄꯥ ꯑꯗꯨꯅ ꯅꯉꯣꯟꯗ ꯍꯥꯏꯔꯛꯏ꯫ ꯃꯁꯤꯗ ꯑꯗꯣꯝꯅ ꯅꯨꯄꯥ ꯑꯗꯨꯅ ꯍꯥꯏꯔꯛꯂꯤꯕꯗꯨꯗ ꯌꯥꯔꯒ ꯃꯃꯜ ꯌꯥꯝꯅ ꯇꯥꯡꯕ ꯄꯣꯠ ꯑꯗꯨ ꯈꯨꯠꯁꯤꯟꯅꯔꯝꯗꯨꯅ ꯍꯜꯂꯛꯀꯗ꯭ꯔꯥ, ꯅꯠꯇ꯭ꯔꯒ ꯃꯍꯥꯛꯅ ꯍꯥꯏꯔꯛꯂꯤꯕ ꯋꯥꯐꯝ ꯑꯗꯨ ꯌꯥꯔꯣꯏ ꯍꯥꯏꯅ ꯍꯥꯏꯒꯗ꯭ꯔꯥ? ꯃꯇꯧ ꯑꯁꯨꯝꯅ ꯌꯥꯔꯣꯏ ꯍꯥꯏꯔꯨꯕꯒꯤꯗꯃꯛ ꯅꯍꯥꯛꯄꯨ ꯍꯥꯠꯂꯕꯗꯤ ꯀꯔꯤ ꯑꯣꯏꯒꯅꯤ? ꯍꯥꯏꯖꯤꯟꯅꯕ ꯅꯠꯇꯦ, ꯃꯁꯤꯃ ꯑꯁꯦꯡꯕ ꯊꯣꯛꯈ꯭ꯔꯤꯕꯅꯤ꯫ ꯉꯁꯤꯒꯤ ꯋꯥꯔꯤꯁꯤꯗꯤ ꯑꯁꯦꯡꯕ ꯊꯣꯛꯈꯤꯕ ꯐꯣꯟ ꯑꯅꯤ ꯗꯦꯂꯤꯚꯔꯤ ꯇꯧꯕ ꯆꯠꯂꯨꯕ ꯅꯨꯄꯥ ꯑꯃ ꯍꯥꯠꯇꯣꯛꯈꯤꯕꯒꯤ ꯌꯥꯝ ꯄꯨꯛꯅꯤꯡ ꯁꯣꯛꯅ ꯅꯨꯡꯉꯥꯏꯇꯕ ꯋꯥꯔꯤ ꯑꯃꯈꯛꯅꯤ꯫ ꯑꯗꯨꯅ ꯃꯌꯥꯝꯅ ꯋꯥꯔꯤ ꯑꯁꯤꯕꯨ ꯂꯣꯏꯐꯥꯎ ꯇꯥꯕꯤꯗꯨꯅ ꯋꯥꯔꯤ ꯑꯁꯤꯒꯤ ꯀꯥꯟꯅꯕ ꯑꯗꯨ ꯈꯛꯇꯃꯛ ꯂꯧꯕꯤꯌꯨ, ꯑꯃꯗꯤ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯁꯤꯟꯕꯤꯔꯝꯃꯨ꯫ 23rd September 2024, Bharat Kumar, delivery ꯃꯦꯟ ꯑꯃ ꯑꯣꯏꯕꯅ ꯎꯠꯇꯔ ꯄ꯭ꯔꯗꯦꯁꯀꯤ ꯂꯈꯅꯧꯗꯒꯤ ꯐ꯭ꯂꯤꯞꯀꯥꯔꯠꯀꯤ ꯑꯣꯔꯗꯔꯁ ꯈꯔ ꯀꯁꯇꯃꯔꯁꯤꯡꯗ ꯄꯤꯔꯨꯅꯕ ꯍꯥꯏꯅ ꯊꯣꯔꯛꯂꯝꯃꯤ꯫ ꯃꯁꯤ ꯃꯍꯥꯛꯅ ꯅꯨꯡꯇꯤꯖꯥꯒꯤ ꯇꯧꯗꯨꯅ ꯂꯩꯕ ꯊꯕꯛ ꯑꯃꯅꯤ꯫ ꯑꯥꯏꯇꯦꯝꯁ ꯃꯌꯥꯝ ꯑꯁꯤꯗ 90,000 ꯃꯨꯛꯀꯤ ꯑꯣꯏꯒꯗꯕ ꯐꯣꯟ ꯑꯅꯤ ꯑꯃꯁꯨ ꯌꯥꯎꯔꯝꯃꯤ꯫ ꯄ꯭ꯔꯗꯛ ꯑꯁꯤꯕꯨ ꯑꯣꯔꯗꯔ ꯇꯧꯔꯛꯂꯤꯕ ꯃꯐꯝ ꯑꯁꯤꯅ ꯂꯈꯅꯧꯗꯒꯤ 16 ꯀꯤꯂꯣꯃꯤꯇꯔ ꯆꯠꯂꯒ ꯂꯩꯕ ꯆꯤꯟꯍꯠ ꯍꯥꯏꯔꯤꯕ ꯃꯐꯝ ꯑꯁꯤꯗꯅꯤ꯫ ꯀꯁꯇꯃꯔꯒꯤ ꯂꯣꯀꯦꯁꯟ ꯑꯁꯤ ꯌꯧꯗ꯭ꯔꯤꯉꯩ ꯚꯥꯔꯠꯅ ꯑꯣꯔꯗꯔ ꯇꯧꯔꯛꯂꯤꯕ ꯐꯣꯟ ꯑꯗꯨꯗ ꯀꯣꯜ ꯑꯃ ꯇꯧꯔꯝꯃꯤ꯫ हेलो। सर, ऑर्डर है फ्लिपकार्ट से आपका, मोबाइल का। अरे वो रुकिए, बात करा रहा हूँ आपकी। हैं? रुकिए, मैं बात करा रहा हूँ, 1 मिनट रुकिए जरा। हाँ, बात करा दीजिए, आना लेके हिमांशु कनौजिया नाम से है मोबाइल। ꯃꯇꯧ ꯑꯁꯨꯝ ꯇꯧꯗꯨꯅ ꯆꯍꯤ 30 ꯁꯨꯔꯕ ꯚꯥꯔꯠ ꯀꯨꯃꯥꯔ ꯗꯦꯂꯤꯚꯔꯤ ꯇꯧꯒꯗꯕ ꯂꯣꯀꯦꯁꯟ ꯑꯗꯨ ꯌꯧꯔꯛꯂꯝꯃꯤ꯫ ꯑꯗꯨꯕꯨ ꯃꯇꯥꯡ ꯑꯁꯤꯗ ꯌꯥꯝꯅ ꯊꯥꯖꯗꯕ ꯊꯧꯗꯣꯛ ꯑꯃ ꯊꯣꯛꯂꯦ꯫ हमारे भाई 24 तारीख को प्रतिदिन की तरह डिलीवरी के लिए ऑफिस गए, ऑफिस से पार्सल उठाए, पार्सल उठा करके डिलीवरी के लिए निकले थे। 2:30 बजे के आसपास थे। वो डिलीवरी करने जहाँ गए थे, वहाँ से वो लापता हो गए। ꯐ꯭ꯂꯤꯞꯀꯥꯔꯠ ꯔꯤꯄ꯭ꯔꯖꯦꯟꯇꯦꯇꯤꯚꯁꯤꯡꯒꯤ ꯃꯤꯑꯣꯏꯁꯤꯡꯅ ꯚꯥꯔꯠꯇ ꯀꯣꯜ ꯇꯧꯔꯝꯃꯤ꯫ ꯃꯇꯝ ꯑꯁꯤꯗ ꯚꯥꯔꯠꯅ ꯀꯣꯜ ꯄꯥꯏꯈꯠꯂꯛꯂꯝꯗꯦ꯫ ꯍꯟꯅ ꯍꯟꯅ ꯀꯌꯥꯔꯛ ꯇꯧꯕꯗ ꯄꯥꯏꯈꯠꯂꯛꯇꯕ ꯑꯁꯤꯗꯒꯤ ꯄꯨꯂꯤꯁꯇ ꯃꯤꯁꯤꯡ ꯀꯝꯄ꯭ꯂꯦꯟ ꯑꯃ ꯐꯥꯏꯜ ꯇꯧꯔꯝꯃꯤ꯫ डिलीवरी बॉय था फ्लिपकार्ट का, जिसका नाम था भरत कुमार, जिसकी 26/9/2024 को आदर्श कोष्ठा, जो फ्लिपकार्ट के रिप्रेजेंटेटिव हैं, इनके द्वारा थाना चिनहट में एक गुमशुदगी दर्ज कराई गई थी। ꯏꯟꯚꯦꯁꯇꯤꯒꯦꯇꯤꯡ ꯑꯣꯐꯤꯁꯔꯁꯤꯡꯅ ꯚꯥꯔꯠꯀꯤ ꯑꯔꯣꯏꯕ ꯗꯦꯂꯤꯚꯔꯤꯁ ꯑꯃꯗꯤ ꯑꯔꯣꯏꯕ ꯂꯣꯀꯦꯁꯟ ꯑꯁꯤ ꯆꯦꯛ ꯇꯧꯔꯨꯕ ꯃꯇꯝꯗꯗꯤ ꯈꯪꯂꯝꯃꯤ ꯃꯗꯨꯗꯤ ꯊꯧꯗꯣꯛ ꯑꯁꯤ ꯃꯤꯁꯤꯡ ꯀꯦꯁꯇꯤ ꯑꯣꯏꯔꯔꯣꯏ, ꯍꯥꯏꯕꯗꯤ ꯚꯥꯔꯠ ꯑꯁꯤ ꯁꯤꯔꯝꯂꯅꯤ ꯍꯥꯏꯅ ꯈꯟꯅꯔꯝꯃꯤ꯫ ꯚꯥꯔꯠꯅ ꯆꯠꯈꯤꯕ ꯃꯐꯝꯁꯤꯡꯒꯤ ꯇꯨꯡ ꯏꯟꯅ ꯁꯨꯝ ꯌꯦꯡꯂꯛꯄꯗ ꯑꯔꯣꯏꯕ ꯂꯣꯀꯦꯁꯟꯒꯤ ꯃꯇꯦꯡꯗꯒꯤ ꯑꯀꯥꯁ ꯁꯔꯃ ꯑꯃꯗꯤ ꯒꯖꯅꯟ ꯁꯔꯃ ꯑꯅꯤꯁꯤ ꯇ꯭ꯔꯦꯁ ꯇꯧꯕ ꯉꯝꯂꯝꯃꯤ꯫ इस पूछताछ के क्रम में हमारे द्वारा इनको, आकाश शर्मा को उठाया गया। इनसे जब गहनतापूर्वक और सख्ती से पूछताछ करी, तो इनके द्वारा बताया गया कि इनके और इनके साथी गजानन द्वारा अपने एक मित्र हिमांशु के मोबाइल से एक मोबाइल फोन की ऑर्डर किया गया था। इनके द्वारा दो मोबाइल फोन मंगाए गए, जिसमें एक मोबाइल फोन वीवो V40 pro और एक गूगल पिक्सल 7 प्रो था। इनकी कीमत दोनों की मिला के अराउंड 90,000 के करीब बन रही थी। इन मोबाइल फोन्स को इनके द्वारा कैश ऑन डिलीवरी पे मंगाया गया। ꯄꯨꯂꯤꯁꯅ ꯄꯤꯕ ꯔꯤꯄꯣꯔꯠ ꯑꯃꯒꯤ ꯃꯇꯨꯡ ꯏꯟꯅ, ꯑꯀꯥꯁ ꯁꯔꯃ ꯑꯃꯗꯤ ꯒꯖꯅꯟ, ꯐꯣꯟ ꯑꯣꯔꯗꯔ ꯇꯧꯔꯤꯕ ꯃꯤꯁꯛ ꯑꯅꯤ ꯑꯁꯤꯅ ꯚꯥꯔꯠꯇ ꯐꯣꯟ ꯑꯗꯨ ꯈꯨꯠꯁꯤꯟꯅꯔꯛꯅꯕ ꯍꯥꯏꯔꯛꯈꯤ꯫ ꯚꯥꯔꯠꯅ ꯄꯩꯁꯥ ꯄꯤꯔꯛꯎ ꯍꯥꯏꯕꯗ ꯑꯀꯥꯁ ꯑꯃꯗꯤ ꯒꯖꯅꯟꯅ ꯄꯩꯁꯥ ꯄꯤꯌꯨ ꯍꯥꯏꯕ ꯌꯥꯔꯛꯂꯝꯗꯦ꯫ ꯃꯁꯤꯗ ꯚꯥꯔꯠꯅꯁꯨ ꯄꯩꯁꯥ ꯄꯤꯗ꯭ꯔꯕꯗꯤ ꯐꯣꯟ ꯑꯩꯅ ꯄꯤꯕ ꯉꯝꯂꯣꯏ ꯍꯥꯏꯅ ꯍꯥꯏꯔꯝꯃꯤ꯫ ꯃꯈꯣꯏ ꯑꯅꯤꯅ ꯐꯣꯟ ꯑꯗꯨ ꯄꯤꯌꯨ ꯍꯥꯏꯕꯗ ꯚꯥꯔꯠꯅ ꯌꯥꯔꯛꯇꯕꯗꯩ ꯃꯈꯣꯏ ꯑꯅꯤꯅ ꯚꯥꯔꯠꯄꯨ ꯃꯐꯝ ꯑꯗꯨꯃꯛꯇꯗ ꯍꯥꯠꯇꯣꯛꯂꯝꯃꯤ꯫ इन दोनों ने डिलीवरी बॉय को अपने घर के अंदर बुलाया और वहीं पे पड़े हुए एक लैपटॉप चार्जर की सहायता से उसका गला घोंटकर हत्या कर दी। ꯍꯥꯠꯂꯕ ꯇꯨꯡꯗ ꯃꯈꯣꯏ ꯑꯅꯤꯅ 35,000 ꯃꯨꯛꯀꯤ ꯑꯣꯏꯒꯗꯕ ꯗꯦꯂꯤꯚꯔꯤ ꯑꯥꯏꯇꯦꯝꯁꯤꯡ ꯚꯥꯔꯠꯅ ꯄꯨꯔꯛꯄ ꯗꯦꯂꯤꯚꯔꯤ ꯕꯦꯒ ꯑꯗꯨꯗꯒꯤ ꯂꯨꯠ ꯇꯧꯔꯝꯃꯤ꯫ ꯑꯗꯨꯒ ꯚꯥꯔꯠꯀꯤ ꯑꯁꯤꯕ ꯍꯛꯆꯥꯡ ꯑꯁꯤꯕꯨ ꯕꯦꯒ ꯑꯗꯨꯒꯤ ꯃꯅꯨꯡꯗ ꯍꯥꯞꯆꯤꯟꯗꯨꯅ ꯃꯅꯥꯛ ꯅꯛꯅ ꯂꯩꯕ ꯏꯟꯗꯤꯔꯥ ꯀꯦꯅꯦꯜꯗ ꯕꯦꯒ ꯑꯗꯨꯕꯨ ꯂꯪꯊꯣꯛꯂꯝꯃꯤ꯫ पुलिस द्वारा आज आकाश शर्मा को हिरासत में लिया गया है। इन्होंने अपने जुर्म को पुलिस के सामने कबूल किया है। साक्ष्य इस तरह के मैच कर रहे हैं। हमें दोनों मोबाइल फोन जो इन्होंने डिलीवरी बॉय से मंगवाए थे, वो भी बरामद किए गए हैं। उसके अलावा डिलीवरी बॉय का अन्य सामान जो वो और डिलीवर करने जा रहा था, वो भी हमने बरामद किया है। ꯃꯁꯤꯒꯤ ꯃꯇꯨꯡꯗ ꯁ꯭ꯇꯦꯠ ꯗꯤꯖꯥꯁꯇꯔ ꯔꯦꯁꯄꯣꯟꯁ ꯐꯣꯔꯁꯁꯤꯡꯅ ꯏꯟꯗꯤꯔꯥ ꯀꯦꯅꯦꯜ ꯑꯁꯤꯗ ꯁꯔꯆ ꯑꯣꯄꯔꯦꯁꯟ ꯑꯃ ꯆꯠꯊꯈꯤ꯫ मैं इतना ही चाहता हूँ कि मेरे भाई को न्याय मिलना चाहिए बस। ꯚꯥꯔꯠ ꯑꯁꯤ ꯂꯨꯍꯣꯡꯗꯨꯅ ꯅꯨꯡꯁꯤꯔꯕ ꯑꯉꯥꯡ ꯑꯃꯁꯨ ꯂꯩꯔꯤꯕꯅꯤ꯫ ꯌꯥꯝꯅ ꯄꯤꯛꯄ ꯐꯦꯃꯤꯂꯤ ꯑꯣꯏꯖꯔꯕꯁꯨ, ꯏꯃꯨꯡ ꯑꯁꯤꯕꯨ ꯃꯇꯝ ꯄꯨꯝꯕꯗ ꯍꯦꯟꯅ ꯅꯨꯡꯉꯥꯏꯅꯕꯒꯤꯗꯃꯛꯇ ꯌꯥꯝ ꯀꯟꯅ ꯍꯣꯠꯅꯖꯔꯝꯕꯅꯤ ꯍꯥꯏꯅ ꯃꯍꯥꯛꯀꯤ ꯍꯦꯛ ꯃꯅꯥꯎꯅꯨꯄꯥꯅ ꯄꯨꯛꯅꯤꯡ ꯁꯣꯛꯅ ꯃꯦꯗꯤꯌꯥꯗ ꯄꯥꯎꯗꯝꯈꯤ꯫ ꯑꯗꯨꯒ ꯃꯈꯥ ꯇꯥꯅ ꯃꯍꯥꯛꯀꯤ ꯃꯌꯥꯝꯕ ꯑꯁꯤꯕꯨ ꯍꯥꯠꯈꯤꯕ ꯃꯤꯑꯣꯏꯁꯤꯡ ꯑꯁꯤꯕꯨ ꯐꯥꯗꯨꯅ ꯃꯇꯤꯛ ꯆꯥꯕ ꯗꯟꯗꯤ ꯄꯤꯕꯤꯌꯨ ꯍꯥꯏꯅ ꯃꯍꯥꯛꯅ ꯃꯦꯗꯤꯌꯥꯒꯤ ꯊꯣꯡꯗ ꯄꯥꯎꯗꯝꯈꯤ꯫ ꯃꯁꯤꯒꯨꯝꯕ ꯗꯦꯂꯤꯚꯔꯤ ꯆꯠꯄ ꯃꯤꯑꯣꯏꯁꯤꯡꯗ ꯈꯨꯗꯣꯡꯊꯤꯕ ꯊꯣꯛꯄ ꯑꯁꯤ ꯃꯁꯤꯅ ꯑꯍꯥꯟꯕ ꯅꯠꯇꯦ꯫ ꯃꯃꯥꯡ ꯆꯍꯤ 2023ꯒꯤ ꯐꯦꯕ꯭ꯔꯨꯋꯥꯔꯤ ꯊꯥ ꯑꯁꯤꯗ ꯆꯍꯤ 20 ꯁꯨꯔꯕ ꯗꯦꯂꯤꯚꯔꯤ ꯅꯨꯄꯥ ꯑꯃ ꯑꯥꯏꯐꯣꯟ ꯗꯦꯂꯤꯚꯔꯤ ꯇꯧꯕ ꯆꯠꯄ ꯃꯇꯝꯗ, ꯑꯣꯔꯗꯔ ꯇꯧꯔꯛꯂꯤꯕ ꯅꯨꯄꯥ ꯑꯗꯨꯅ ꯗꯦꯂꯤꯚꯔꯤ ꯑꯦꯖꯦꯟꯠ ꯑꯗꯨꯕꯨ ꯍꯥꯠꯇꯣꯛꯇꯨꯅ ꯑꯁꯤꯕ ꯍꯛꯆꯥꯡ ꯑꯗꯨꯕꯨ ꯃꯩ ꯊꯥꯗꯣꯛꯈꯤꯕꯒꯤ ꯀꯦꯁ ꯑꯃꯁꯨ ꯂꯩꯔꯤꯕꯅꯤ꯫ ꯊꯧꯗꯣꯛ ꯑꯁꯤꯅ ꯀꯔꯅꯥꯇꯀꯥꯗ ꯊꯣꯛꯈꯤꯕꯅꯤ꯫ ꯗꯦꯜꯂꯤꯗ ꯕꯦꯁ ꯇꯧꯕ NGO ꯑꯃꯅ ꯆꯠꯊꯕ ꯁꯔꯚꯦ ꯑꯃꯒꯤ ꯃꯇꯨꯡ ꯏꯟꯅ, ꯗꯦꯂꯤꯚꯔꯤ ꯃꯤꯑꯣꯏꯁꯤꯡꯒꯤ ꯃꯅꯨꯡꯗ 40% ꯑꯃꯗꯤ ꯗꯦꯂꯤꯚꯔꯤ ꯆꯠꯄ ꯃꯇꯝꯗ ꯈꯨꯗꯣꯡꯊꯤꯕ ꯊꯣꯛꯏ ꯍꯥꯏꯅ ꯔꯤꯄꯣꯔꯠ ꯄꯤꯔꯛꯈꯤ꯫ 2023ꯒꯤ ꯑꯣꯏꯅ ꯑꯣꯟꯂꯥꯏꯟꯗ ꯁꯣꯄꯤꯡ ꯇꯧꯕ ꯃꯤꯒꯤ ꯃꯁꯤꯡ ꯑꯁꯤ ꯆꯥꯎꯔꯥꯛꯅ 250 ꯃꯤꯂꯤꯌꯟꯃꯨꯛ ꯑꯣꯏꯔꯤ꯫ ꯃꯁꯤꯗ ꯑꯗꯣꯝꯁꯨ ꯌꯥꯎꯔꯤꯕꯅꯤ꯫ ꯉꯁꯤꯒꯤ ꯋꯥꯔꯤꯁꯤ ꯇꯥꯔꯒ ꯑꯗꯣꯝ ꯀꯔꯤ ꯐꯥꯎꯏ ꯀꯃꯦꯟꯇ ꯊꯝꯕꯤꯔꯝꯃꯨ꯫ ꯈꯪꯖꯤꯟꯕꯗ ꯇꯝꯖꯤꯟꯕꯗ ꯀꯥꯟꯅꯗꯕ ꯑꯃꯠꯇ ꯂꯩꯇꯦ꯫ ꯋꯥꯔꯤ ꯑꯁꯤꯗꯒꯤꯁꯨ ꯀꯥꯟꯅꯕ ꯑꯗꯨ ꯈꯛꯇꯃꯛ ꯂꯧꯕꯤꯌꯨ꯫ ꯑꯩ ꯑꯩꯒꯤ ꯁ꯭ꯇꯦꯇꯁ ꯌꯦꯡꯂꯒ ꯊꯕꯛ ꯇꯧꯔꯕꯗꯤ ꯃꯁꯤꯒꯨꯝꯕ ꯊꯧꯗꯣꯛꯁꯤꯡ ꯑꯁꯤ ꯊꯣꯛꯂꯝꯗꯕꯁꯨ ꯌꯥꯏ꯫ ꯑꯩꯒꯤ ꯏꯟꯀꯝꯒ ꯆꯥꯟꯅꯗꯅ ꯑꯩꯗꯤ ꯑꯥꯏꯐꯣꯟ ꯄꯥꯏꯅꯤ ꯅꯠꯇ꯭ꯔꯒ ꯐꯣꯔ ꯋꯤꯂꯔ ꯊꯧꯅꯤ ꯅꯠꯇ꯭ꯔꯒ ꯑꯇꯥꯡꯕ ꯐꯤꯔꯣꯜꯁꯤꯡ ꯁꯦꯠꯅꯤ ꯂꯤꯠꯅꯤ ꯈꯜꯂꯒꯗꯤ ꯃꯗꯨ ꯅꯍꯥꯛꯀꯤ ꯑꯣꯏꯅ ꯌꯥꯝ ꯆꯥꯎꯕ ꯑꯁꯣꯏꯕ ꯑꯃꯅꯤ꯫ ꯑꯩꯒꯤ ꯂꯩꯖꯔꯤꯕ ꯈꯔꯗ ꯄꯦꯟꯊꯣꯛꯂꯤꯕ ꯃꯤꯗꯨꯗꯩ ꯍꯦꯟꯅ ꯅꯨꯡꯉꯥꯏꯕ ꯑꯃꯗꯤ ꯏꯅꯥꯛ ꯈꯨꯟꯕ ꯃꯤꯑꯣꯏ ꯃꯥꯂꯦꯝꯁꯤꯗ ꯂꯩꯇ꯭ꯔꯕꯅꯤ꯫ ꯃꯁꯤꯒꯨꯝꯕ ꯃꯤꯁꯤꯡ ꯑꯁꯤꯗꯤ ꯑꯊꯣꯏꯕ ꯒꯨꯟ ꯆꯦꯜꯂꯕ ꯃꯤꯑꯣꯏꯁꯤꯡꯅꯤ꯫ ꯑꯗꯨꯅ ꯃꯁꯤꯒꯨꯝꯕ ꯃꯤꯁꯤꯡ ꯑꯁꯤ ꯑꯣꯏꯅꯕ ꯑꯩꯈꯣꯏ ꯌꯥꯝ ꯀꯟꯅ ꯍꯣꯠꯅꯁꯤ ꯍꯥꯏꯕ ꯋꯥꯐꯝ ꯑꯁꯤ ꯊꯝꯖꯒꯦ꯫ ꯉꯁꯤꯒꯤ ꯑꯣꯏꯅꯗꯤ ꯃꯌꯥꯝꯕꯨ TK ꯐꯦꯛꯁꯅ ꯀꯥꯏꯅꯅꯕꯒꯤ ꯇꯥꯟꯖꯥꯗꯨ ꯂꯧꯖꯔꯤ꯫